ꯐꯖꯩꯀꯣ ꯁꯛ ꯎꯗ꯭ꯔꯁꯨ ꯌꯥꯝ ꯅꯤꯡꯊꯤ ꯅꯪꯗꯤ ꯑꯩꯅ ꯀꯣꯏꯔꯅꯤ ꯑꯁꯤ ꯍꯥꯏꯅ ꯃꯃꯤꯠꯇꯨ ꯎꯏꯁꯤꯜꯂꯒ ꯂꯩ ꯁꯤꯂꯩꯕꯤꯗꯤ ꯃꯈꯨꯠ ꯑꯅꯤꯗꯨ ꯄꯨꯟꯁꯤꯜꯂꯒ ꯊꯥꯗꯨꯗ ꯅꯣꯛꯃꯤ ꯇꯧꯔꯒ ꯌꯦꯡꯂꯒ ꯂꯩꯔꯤ ꯊꯣꯏ ꯊꯥ ꯌꯦꯡꯕ ꯂꯣꯏꯗ꯭ꯔꯤꯕꯣ ꯆꯦ ꯂꯣꯏꯔꯗꯤ ꯇꯨꯝꯃꯁꯤ ꯍꯣꯏ ꯆꯦ ꯊꯥꯗꯨꯗ ꯑꯣꯟꯁꯤꯜꯂꯒ ꯏꯇꯥ ꯑꯩ ꯇꯨꯝꯃꯨꯔꯒꯦꯀꯣ ꯍꯌꯦꯡ ꯑꯃꯨꯛ ꯌꯦꯡꯉꯒꯦ ꯑꯁꯤ ꯍꯥꯏꯔꯝꯃꯒ ꯁꯤꯂꯩꯕꯤ ꯇꯨꯝꯕ ꯆꯪꯈ꯭ꯔꯦ ꯂꯤꯟꯁꯣꯡ ꯉꯥꯟꯕꯁꯨ ꯊꯥꯗꯣ ꯉꯥꯏꯍꯥꯛ ꯌꯦꯡꯂꯝꯂꯒ ꯃꯥꯁꯨ ꯇꯨꯝꯕ ꯆꯪꯈ꯭ꯔꯦ ꯃꯊꯪꯒꯤ ꯅꯨꯃꯤꯠꯅꯤ ꯃꯆꯤꯟ ꯃꯅꯥꯎ ꯑꯅꯤꯗꯨ ꯉꯟꯇꯥ ꯍꯧꯒꯠꯂꯒ ꯂꯥꯏꯔꯤꯛ ꯄꯥꯔꯤ ꯕꯦꯝꯃ ꯁꯤꯂꯩꯕꯤꯗ ꯍꯪꯂꯛꯏ ꯊꯣꯏ ꯅꯪ ꯊꯥ ꯌꯦꯡꯕ ꯌꯥꯝ ꯉꯥꯎꯏꯀꯣ ꯀꯃꯥꯏ ꯇꯧꯔꯤꯅꯣ ꯉꯥꯎꯔꯤꯅꯤ ꯆꯦ ꯀꯩꯗꯧꯔꯒꯦ ꯁꯨꯝ ꯍꯪꯕꯅꯤ ꯑꯩꯅ ꯊꯥ ꯌꯦꯡꯕ ꯉꯥꯎꯗ꯭ꯔꯒ ꯅꯪꯅ ꯉꯥꯎꯕꯗꯨꯗ ꯍꯪꯕꯅꯤꯗ ꯊꯥ ꯌꯦꯡꯕꯗꯤ ꯑꯉꯥꯡ ꯑꯣꯏꯔꯤꯉꯩꯗꯒꯤ ꯉꯥꯎꯔꯦꯗ ꯑꯩꯗꯤ ꯉꯥꯎꯏ ꯅꯪꯗꯤ ꯆꯦ ꯋꯥꯔꯤ ꯀꯣꯜꯂꯁꯤ ꯂꯥꯏꯔꯤꯛ ꯄꯥꯔꯁꯤ ꯍꯣꯏ ꯑꯅꯤꯗꯨ ꯂꯥꯏꯔꯤꯛ ꯄꯥꯈ꯭ꯔꯦ ꯂꯤꯟꯁꯣꯡ ꯉꯥꯟꯕꯁꯨ ꯂꯥꯏꯔꯤꯛ ꯄꯥꯅ ꯉꯔꯥꯡ ꯃꯃꯤꯠꯇ ꯎꯈꯤꯕ ꯅꯨꯄꯤꯗꯨ ꯈꯪꯅꯤꯡ ꯅꯤꯡꯁꯤꯡꯂꯛꯏ ꯅꯤꯡꯁꯤꯡꯂꯛꯄꯗꯨꯗ ꯃꯣꯃꯣ ꯅꯣꯛꯂꯒ ꯀꯩꯅꯣ ꯑꯩꯅ ꯃꯁꯛ ꯎꯗ꯭ꯔꯤꯕ ꯃꯗꯨ ꯑꯗꯨꯝ ꯎꯔꯒ ꯂꯩꯔꯤꯁꯤꯕꯣ ꯑꯩꯒꯤꯁꯤꯕꯨ ꯅꯨꯄꯤꯗꯨꯗ ꯉꯥꯎꯔꯤ ꯀꯥꯏꯗꯔꯣ ꯑꯣꯏꯔꯝ ꯇꯥꯏ ꯑꯁ ꯁꯤꯗꯤ ꯃꯁꯛ ꯎꯅꯤꯡꯕꯅ ꯉꯥꯎꯔꯤ ꯑꯁꯤ ꯍꯥꯏꯅ ꯂꯥꯏꯔꯤꯛꯇꯨ ꯄꯥꯗꯕꯤ ꯁꯛ ꯎꯗ꯭ꯔꯤꯕ ꯅꯨꯄꯤꯗꯨꯒꯤ ꯋꯥꯈꯜꯗ ꯉꯥꯎꯔꯒ ꯂꯩ ꯁ꯭ꯀꯨꯜ ꯃꯇꯝꯅꯤ ꯁꯤꯂꯩꯕꯤꯗꯨ ꯁ꯭ꯀꯨꯜ ꯂꯣꯏꯁꯤꯜꯂꯤ ꯃꯥꯅ ꯁ꯭ꯀꯨꯜ ꯂꯣꯏꯁꯤꯜꯂꯤꯉꯩꯗ ꯃꯅꯥꯎꯅꯨꯄꯥꯗ ꯆꯪꯂꯛꯂꯒ ꯃꯆꯦ ꯁꯤꯂꯩꯕꯤꯗꯨꯗ ꯈꯠꯅꯕ ꯍꯧꯔꯛꯏ ꯆꯦꯝꯇꯣꯟ ꯑꯩꯈꯣꯏ ꯏꯇꯥ ꯋꯥꯔꯀꯤꯗꯤ ꯑꯩꯈꯣꯏ ꯆꯦꯝꯆꯥꯗ ꯉꯥꯎꯈ꯭ꯔꯦ ꯀꯩꯗꯧꯔꯒꯦ ꯅꯨꯄꯥꯗꯨꯅ ꯆꯦꯗ ꯉꯥꯎꯔꯒ ꯅꯪ ꯀꯞꯅꯤꯡꯕꯒ ꯐꯥꯎꯗ꯭ꯔꯣ ꯀꯩꯗꯧꯕꯩ ꯐꯥꯎꯗꯣꯏꯕꯩꯗꯤ ꯅꯨꯄꯥꯗꯨꯒꯤ ꯃꯁꯛ ꯈꯪꯕꯁꯨ ꯅꯠꯇꯅ ꯆꯦꯝꯇꯣꯟꯅꯁꯨ ꯏꯇꯥꯎ ꯑꯥꯔꯀꯦꯗꯣ ꯎꯔꯗꯤ ꯉꯥꯎꯈꯤꯅꯤꯗ ꯆꯦꯝꯆꯥꯅꯁꯨ ꯉꯥꯎꯕ ꯃꯥꯜꯂꯤ ꯑꯥꯔꯀꯦꯗ ꯂꯣꯟꯅ ꯌꯦꯡꯈꯤꯕꯅꯤ ꯉꯔꯥꯡ ꯌꯦꯡꯁꯅꯨ ꯀꯩꯅꯣ ꯉꯥꯎꯔꯗꯤ ꯌꯦꯡꯕ ꯇꯥꯕꯅꯤ ꯌꯥꯔꯦ ꯁ꯭ꯀꯨꯜ ꯂꯣꯏꯁꯤꯜꯂꯨꯔꯣ ꯁ꯭ꯀꯨꯜ ꯂꯣꯏꯁꯤꯟꯕ ꯂꯣꯏꯔꯗꯤ ꯆꯠꯂꯣ ꯆꯦꯝꯆꯥ ꯅꯣꯏꯅꯤ ꯉꯥꯏꯔꯅꯤ ꯅꯣꯏꯅꯤ ꯂꯣꯏꯗ꯭ꯔꯤꯕꯣ ꯑꯩꯗꯤ ꯂꯣꯏꯔꯤ ꯆꯦꯗꯤ ꯈꯪꯗꯦ ꯆꯦ ꯂꯣꯏꯔꯕꯣ ꯃꯄꯥꯅ ꯌꯦꯡꯂꯒ ꯀꯧꯕꯅꯤ ꯕꯦꯝꯃ ꯃꯄꯥꯜꯗꯒꯤ ꯈꯨꯝꯂꯛꯏ ꯂꯣꯏꯔꯦ ꯑꯩꯗꯤ ꯅꯪꯁꯨ ꯂꯣꯏꯔꯕꯣ ꯂꯣꯏꯔꯗꯤ ꯊꯣꯛꯂꯛꯑꯣ ꯆꯠꯂꯁꯤ ꯆꯦꯝꯇꯣꯟꯁꯨ ꯂꯣꯏꯔꯦ ꯊꯣꯛꯂꯛꯑꯒꯦ ꯑꯅꯤꯗꯨ ꯊꯣꯛꯂꯁꯤ ꯍꯥꯏꯅꯔꯒ ꯄꯨꯟꯅ ꯊꯣꯛꯃꯤꯟꯅꯔꯛꯏ ꯐꯅ ꯈꯠꯅꯔꯁꯨ ꯃꯆꯤꯟ ꯃꯅꯥꯎ ꯑꯣꯏꯕꯒꯤ ꯌꯥꯝ ꯅꯨꯡꯁꯤꯅꯩ ꯑꯍꯨꯝꯗꯨ ꯁ꯭ꯀꯨꯜ ꯇꯝꯅ ꯂꯥꯛꯃꯤꯟꯅꯩ ꯁ꯭ꯀꯨꯜ ꯌꯧꯔꯛꯄꯗ ꯁꯤꯂꯩꯕꯤꯅ ꯂꯨꯀꯥꯁꯟꯗ ꯃꯨꯉꯆꯥ ꯅꯪ ꯆꯪꯉꯝꯃꯣ ꯆꯦ ꯏꯕꯥꯅꯤ ꯅꯨꯄꯤꯅꯤꯗꯣ ꯉꯥꯏꯍꯧꯈꯤꯒꯦ ꯂꯨꯀꯥꯁꯟ ꯍꯥꯏꯕꯒꯨꯝꯕ ꯉꯛ ꯅꯣꯝꯂꯝꯂꯒ ꯁ꯭ꯀꯨꯜ ꯒꯦꯠꯇ ꯆꯪꯈ꯭ꯔꯦ ꯁꯤꯂꯩꯕꯤ ꯕꯦꯝꯃ ꯑꯅꯤꯗꯨ ꯔꯤꯅꯥꯒ ꯍꯦꯟꯊꯣꯏꯁꯅꯥꯒ ꯂꯥꯛꯄ ꯉꯥꯏꯔꯤ ꯀ꯭ꯂꯥꯁꯇꯅꯤ ꯅꯨꯄꯥ ꯑꯅꯤꯗꯨ ꯕꯦꯟꯁꯇꯨꯗ ꯐꯝꯂꯒ ꯒꯨꯜꯁꯟꯅ ꯂꯤꯟꯁꯣꯡ ꯉꯥꯟꯕꯗ ꯍꯥꯏꯔꯛꯏ ꯏꯗꯣ ꯃꯁꯛ ꯐꯖꯕꯤ ꯅꯨꯄꯤꯗꯣ ꯍꯧꯖꯤꯛꯐꯥꯎ ꯂꯥꯛꯇ꯭ꯔꯤꯅꯦ ꯀꯔꯝꯕꯅꯣ ꯍꯥꯏꯁꯦ ꯕꯦꯝꯃꯗꯣ ꯅꯪ ꯕꯦꯝꯃꯗꯣ ꯉꯥꯎꯔꯤꯔꯣ ꯃꯥ ꯑꯗꯨꯝ ꯍꯪꯂꯒ ꯂꯩꯅꯦ ꯉꯥꯎꯕꯩ ꯅꯠꯇꯦꯗ ꯁꯨꯝ ꯍꯥꯏꯕꯅꯤ ꯀꯥꯎꯏꯅꯦ ꯏꯇꯥꯎ ꯕꯦꯝꯃꯗꯣ ꯂꯨꯀꯥꯁꯟꯒꯤ ꯃꯆꯦꯅꯤ ꯂꯤꯟꯁꯣꯡ ꯉꯥꯟꯕ ꯂꯨꯀꯥꯁꯟꯒꯤ ꯃꯆꯦꯅꯤ ꯍꯥꯏꯕꯗꯨꯗ ꯉꯛꯅ ꯑꯄꯤꯛꯄꯗꯣ ꯂꯨꯀꯥꯁꯟꯒꯤ ꯃꯆꯦꯅꯦꯕ ꯃꯥꯅꯤ ꯊꯥꯖꯗ꯭ꯔꯣ ꯊꯥꯖꯗꯦ ꯕꯦꯝꯃꯅ ꯃꯁꯥ ꯄꯤꯛꯏ ꯂꯨꯀꯥꯁꯟꯅ ꯋꯥꯡꯏ ꯀꯅꯥ ꯊꯥꯖꯗꯣꯏꯅꯣ ꯊꯥꯖꯔꯣꯏ ꯅꯪꯗꯤ ꯑꯩꯐꯥꯎ ꯊꯥꯖꯗꯦ ꯑꯗꯣ ꯑꯁꯦꯡꯕꯗꯤ ꯕꯦꯝꯃꯒꯤ ꯃꯅꯥꯎꯅꯨꯄꯥꯅꯤ ꯂꯨꯀꯥꯁꯟꯁꯦ ꯅꯪꯗꯤ ꯀꯃꯥꯏ ꯈꯪꯉꯤꯕ ꯂꯨꯀꯥꯁꯟꯅ ꯅꯍꯥꯟꯃꯨꯛ ꯍꯥꯏꯈꯤꯗꯨꯗꯤ ꯃꯥꯒꯤ ꯃꯆꯦ ꯇ꯭ꯋꯤꯟꯁ ꯂꯩꯌꯦꯅ ꯅꯪ ꯈꯪꯗ꯭ꯔꯣ ꯑꯣ ꯃꯆꯦ ꯇ꯭ꯋꯤꯟꯁ ꯍꯥꯏꯁꯦ ꯕꯦꯝꯃꯁꯤꯔꯣ ꯃꯥꯅꯤ ꯕꯦꯝꯃꯗꯤ ꯎꯔꯤ ꯃꯆꯦ ꯑꯃ ꯍꯥꯏꯁꯤꯗꯤ ꯀꯅꯥꯅꯣ ꯑꯃꯗꯨꯗꯤ ꯑꯩꯅꯁꯨ ꯎꯗ꯭ꯔꯤꯗ ꯂꯩꯗꯤ ꯂꯩꯌꯦꯅ ꯍꯥꯏꯕꯅꯤ ꯕꯦꯝꯃꯅ ꯑꯍꯜꯂꯣ ꯀꯅꯥꯅ ꯑꯍꯟꯅꯣ ꯕꯦꯝꯃꯅ ꯑꯍꯟꯅꯤ ꯑꯃꯗꯨꯗꯤ ꯂꯨꯀꯥꯁꯟꯒ ꯌꯥꯝ ꯈꯠꯅꯩꯅ ꯍꯥꯏꯕꯅꯤ ꯅꯪꯁꯨ ꯎꯗ꯭ꯔꯤ ꯍꯥꯏꯔꯣ ꯑꯃꯗꯣ ꯎꯗ꯭ꯔꯤ ꯀꯅꯥꯅ ꯅꯣꯏꯅꯤꯅ ꯍꯥꯏꯅꯩꯗꯨꯕꯣ ꯂꯨꯀꯥꯁꯟꯅ ꯃꯥꯒꯤ ꯕꯦꯒꯇꯨ ꯊꯝꯅ ꯑꯅꯤꯗꯨꯗ ꯍꯥꯏꯔꯛꯄꯅꯤ ꯂꯤꯟꯁꯣꯡ ꯉꯥꯟꯕ ꯂꯨꯀꯥꯁꯟꯒꯤ ꯈꯣꯟꯖꯦꯜ ꯇꯥꯕꯗꯨꯗ ꯂꯨꯀꯥꯁꯟꯗ ꯍꯪꯂꯛꯏ ꯏꯇꯥꯎ ꯕꯦꯝꯃꯁꯦ ꯅꯣꯏ ꯆꯦꯅ ꯍꯥꯏꯁꯤ ꯆꯨꯝꯕ꯭ꯔꯣ ꯆꯨꯝꯃꯤ ꯀꯩꯗꯧꯔꯒꯦ ꯀꯩꯝ ꯇꯧꯗꯦꯗ ꯆꯨꯝꯕ꯭ꯔꯅ ꯁꯨꯝ ꯍꯪꯕꯅꯤ ꯏꯆꯤꯜ ꯏꯅꯥꯎ ꯑꯣꯏꯔꯒ ꯀꯩꯒꯤ ꯀ꯭ꯂꯥꯁ ꯃꯥꯟꯅꯩꯅꯣ ꯑꯗꯨꯕꯨꯔꯣ ꯑꯩꯈꯣꯏ ꯆꯦꯝꯇꯣꯟꯒ ꯆꯦꯝꯆꯥꯒ ꯃꯣꯏꯅꯤ ꯄꯣꯛꯄ ꯅꯨꯃꯤꯠ ꯀꯨꯟꯃꯨꯛ ꯂꯩꯔꯒ ꯑꯩ ꯑꯃꯨꯛ ꯄꯣꯛꯄ ꯑꯗꯨꯏꯅꯤ ꯏꯁꯝ ꯁꯝꯅ ꯍꯥꯏꯔꯕꯗ ꯑꯩꯈꯣꯏ ꯑꯍꯨꯝꯁꯦ ꯂꯦꯡꯒꯥꯅꯤ ꯃꯤꯡ ꯀꯧꯅꯕꯁꯨ ꯌꯥꯕꯖꯥꯠꯅꯤ ꯑꯗꯨꯗ ꯏꯆꯤꯜ ꯏꯅꯥꯎ ꯑꯣꯏꯕꯁꯤꯗ ꯃꯤꯡ ꯀꯧꯅꯗꯕꯅꯤ ꯆꯦꯝꯇꯣꯟ ꯍꯥꯏꯁꯤꯅ ꯀꯅꯥ ꯕꯦꯝꯃꯒꯤ ꯇ꯭ꯋꯤꯟꯁ ꯃꯅꯥꯎꯅꯨꯄꯤꯗꯨꯅꯤ ꯀꯩꯅꯣ ꯃꯥꯅꯦ ꯆꯦꯝꯇꯣꯟ ꯍꯥꯏꯁꯤ ꯕꯦꯝꯃꯗꯗꯤ ꯆꯦꯝꯆꯥ ꯀꯧꯏ ꯑꯣ ꯑꯗꯣ ꯑꯩꯗꯤ ꯕꯦꯝꯃꯗꯤ ꯎꯔꯦ ꯅꯣꯏꯒꯤ ꯆꯦ ꯑꯃꯗꯨꯗꯤ ꯎꯗ꯭ꯔꯤ ꯁꯤꯒꯤ ꯁ꯭ꯀꯨꯜꯁꯤ ꯇꯝꯕ꯭ꯔꯣ ꯂꯨꯀꯥꯁꯟ
Lin Songanbana Silebi masak udri harakpaduda ngakna. Nangbo khoi simtungi masak udri ba? Udri, pai tamge ba? School si tambani kaino? Kamay no? Section si puli ni, class manay ni. Duga, simtungi masak kamay udri no? Lin Songanba haibagum mangaknom lai, lukasan ni ngakpa na loiri. Karam na dingag loy, masi Silebi ga class manari bani, adugi sumatagta. Section si puli bani, aduga. Lin Songanbana Silebi ki masak khangjo harakpaduda ngakpatabani amuk sumatomda khanjay. Khoi chimtona nupa interest leitapagi nupa side yingdabi udaboiramni. Ida, noi chepe mase ingtapa male tapra. Khangdidai tawkhoi. Khoi chimsa se ingtapi haidura kai haiduna igyan tade. Nahanega ahan mathengdabadadi wangang male. Mana ingwanda kupakna tharki tawini. Khoi chimsa nara nangwanda kupakna tharki tawi haise. Hoi. Ado tharakpra. Thadi tharakteda ayubdagi ma ingwanda muna yenga lekre. Ai, ida, khoi chimsana nang si pam male. Kamay male ba? Khoi chimsana nang ubudagi muna yengke haidayne. Aduna male haiba. Noi chimsana ay pamasu. Aidi ngarang mita ukiba nipito. Aduga thengnaba ngaiduni. Lin Songanbagi wahayduda anido ngakni yengnaraga lay. Lukasan, Lin Songanbada ngakna hanglai. Ngarang mita ukiba nipi. Kaida uiba nangde? Khangde, aina tha yengbada mit usinba. Aduda nupi masak fazaba ma aigi mita uba. Kanano di khangde. Nupi do masak fazabro. Kamay tawge? Fasabay wadi khangde daw. Aina mita ubudadi yam fazay. Mina yengbada ngawgada masak way. Khangde daw. Ay mabu yam nusiruri. Ngay kini. Nupi duga thengnaba. Ngairo. Direct thengnaraga masak hangadro nangbo. Hangdrasu ngaiduni kaino. Somnasa twins to school gate to the anido lakpa ngairi lakta bududa Silebi na masi dairai. Panagwiri ibani na moini lakpa ngaisi. Ausipok lakjimi. Aduni gwiri ngaiba laharu di zala. Lakpudi lakanida school sulap lepta bani dubo. Ado toy moini si masi manaw na dra. Kaino je husipok khangjibo na. Kawini hairo moini si masi manaw raba. Nati ji tongal mani. Moini se school lakpada adum thengnabani. Ani do hentoi sanaga rinaga lakpa ngairi lakpu ubududa Silebi na masida. Je, adalai. Rina, hentoi sanado khut samnaraga wari sanaraga lakli. Ani do khut samnaraga lakpaduda Silebi nukmi tawraga macheda hairai. Khutka samnaraga hararab laise kai wari oizano moina sanaise. Asi haina ani do muk hairai. Wari nungai malida. Rina nungai haibagum ngaknum lai. Silebi, Rina na ngaknum lapaduda. Kay warino ay sukhangzagi. Class ta hargilaw. Mari dukot samlaraga class tam na sangminarai. Bema, Rina. Moy ani na hana praprap jangki ani dudi tap na lakhawi. Bema class ang naglaga Lin Songanba bulay brahay na yengli uda bududa masina suli. Lakjumali ni. As. Bema na son badu Rina tardo na ngakna. Kanano, lakjumali ba? Bema, Rina na tarambaduda maray tali tawraga. Kanas nate, nateda. Miyama ne. Miyama tiba malida nanggise. Nate haiba. Bema, aingwanda walot. Wado haiba loiba nangdi, Bema na miyama mo na yenglaga leki. Aduda Rina su, Bema na yengliba may kaydo yenglakpani, adubo, nupa humdo oirambaduda, Rina ngakna. Nado na mana yingi sina. Nupa humsidagi, mana ngawo mi yauri. Kanawi zano, mana ngawri sina. Asi hariga Rina, Bema na yengliba miduda yenglaga lay. Nupa humdu, Bema ki manata laklaga, Lin Songanba na Bema da hanglai. Bema, kayo matilsarage. Bema di, Lin Songanba na hanglido tade, Lin Songanba da muna yenglaga lay. Lin Songanba, Bema na mangwa na yengbaduda, ingangak na yenglaga lay. Lukasan, masigi masanom laga. Jimsa, itaw na kauri. Bema, manaw nupa na masano magpaduda, gan kang laklakladuna, manaw nupa da hanglai. Bunga kanana ikaw rage. Itaw Lin Songanba na kayo matilsarage ang isidi. Lin Songanba, iromba. Ikay na, tap na kumlagpa ni Rina. Bema ki moong tuda dum kangli, madudi. Mana nungsi, pamli basi, Lin Songanba ni haiba, aduna, Lin Songanba da hanglai. Lin Songanba, nang kang na ba nupilay bra? Bema, Rina ki wahang tuda ngak na yenglai.
ꯂꯤꯟꯁꯣꯡꯉꯥꯟꯕꯁꯨ ꯉꯛꯅ ꯌꯦꯡꯂꯛꯂꯒ ꯍꯪꯂꯛꯏ ꯀꯩꯒꯤꯅꯣ ꯔꯤꯅꯥ ꯑꯩꯒꯤ ꯈꯪꯅꯕ ꯂꯩꯕ꯭ꯔꯥ ꯍꯪꯉꯤꯗꯤ ꯁꯨꯝ ꯍꯪꯕꯅꯤ ꯂꯩꯕ꯭ꯔꯕ ꯏꯇꯥꯎꯔꯒꯦ ꯈꯨꯝꯕꯅꯣ ꯅꯪꯅ ꯈꯪꯅꯕ ꯂꯩꯇꯦ ꯍꯥꯏꯔꯗꯤ ꯃꯥꯅ ꯅꯉꯣꯟꯗ ꯅꯨꯡꯁꯤꯔꯛꯀꯅꯤ ꯃꯁꯦ ꯅꯨꯄꯥ ꯃꯁꯛ ꯐꯖꯕ ꯇꯧꯕ ꯌꯥꯗꯕꯅꯤ ꯔꯤꯅꯥ ꯒꯨꯜꯁꯟꯒꯤ ꯋꯥꯍꯩꯗꯨꯗ ꯃꯃꯤꯠ ꯄꯩꯅ ꯌꯦꯡꯂꯛꯏ ꯒꯨꯜꯁꯟ ꯔꯤꯅꯥꯅ ꯁꯥꯎꯅ ꯌꯦꯡꯕꯗꯨ ꯎꯏ ꯑꯗꯨꯕꯨ ꯎꯗꯕ ꯁꯥꯔꯒ ꯆꯨꯝꯅ ꯂꯦꯞꯂꯒ ꯂꯩꯈꯤ ꯂꯤꯟꯁꯣꯡꯉꯥꯟꯕ ꯔꯤꯅꯥꯒꯤ ꯄꯥꯎꯈꯨꯝ ꯄꯤꯔꯝꯗꯕꯤ ꯃꯃꯥꯟꯅꯕ ꯑꯅꯤꯗꯨꯒ ꯀ꯭ꯂꯥꯁꯇ ꯆꯪꯈ꯭ꯔꯦ ꯔꯤꯅꯥ ꯂꯤꯟꯁꯣꯡꯉꯥꯟꯕꯅ ꯀꯩꯝ ꯈꯨꯝꯂꯝꯗꯕꯤ ꯆꯪꯈꯤꯕꯗꯨꯗ ꯉꯛꯅ ꯈꯨꯝꯂꯝꯗꯕꯤ ꯆꯠꯈꯤ ꯔꯤꯅꯥ ꯅꯪꯁꯨꯕ ꯀꯩꯅꯣ ꯅꯪꯅ ꯍꯪꯉꯤꯗꯨꯕꯣ ꯍꯪꯉꯤ ꯌꯥꯎꯅ ꯍꯪꯉꯤꯅꯤ ꯇꯨꯃꯤꯟ ꯂꯩꯌꯨ ꯀꯩꯗꯧꯕꯩ ꯍꯪꯉꯤꯅꯣ ꯍꯥꯏꯕ ꯈꯪꯗꯦ ꯍꯪꯉꯤꯅꯦ ꯑꯩꯁꯨ ꯂꯥꯛꯑꯣ ꯀ꯭ꯂꯥꯁꯇ ꯑꯁꯤ ꯍꯥꯏꯅꯔꯒ ꯔꯤꯅꯥ ꯀ꯭ꯂꯥꯁꯇ ꯆꯪꯈ꯭ꯔꯦ ꯕꯦꯝꯃꯗꯤ ꯉꯛꯅ ꯁꯣꯜꯂꯒ ꯂꯦꯞꯍꯧꯔꯤ ꯀꯩꯅꯣ ꯔꯤꯅꯥꯅ ꯂꯤꯟꯁꯣꯡꯉꯥꯟꯕꯗ ꯈꯪꯅꯕ ꯂꯩꯕ꯭ꯔꯅ ꯍꯪꯉꯤꯁꯤꯅ ꯃꯥꯒꯤꯁꯦ ꯂꯤꯟꯁꯣꯡꯉꯥꯟꯕ ꯄꯥꯝꯃꯤ ꯖꯥꯠꯂꯥ ꯌꯥꯔꯣꯏꯗ ꯂꯤꯟꯁꯣꯡꯉꯥꯟꯕꯗꯤ ꯑꯩꯅ ꯅꯨꯡꯁꯤꯕꯅꯤ ꯂꯤꯟꯁꯣꯡꯉꯥꯟꯕꯅ ꯈꯪꯕꯤꯗ꯭ꯔꯁꯨ ꯑꯩꯗꯤ ꯃꯥ ꯑꯗꯨꯝ ꯅꯨꯡꯁꯤꯅꯤ ꯔꯤꯅꯥꯅ ꯀ꯭ꯂꯥꯁꯇ ꯆꯪꯂꯛꯄꯗ ꯅꯨꯄꯤꯅꯤꯗꯨ ꯐꯝꯂꯒ ꯋꯥꯔꯤ ꯁꯥꯟꯅꯔꯝꯃꯤ ꯑꯗꯨꯗ ꯃꯥꯁꯨ ꯑꯅꯤꯗꯨꯒꯤ ꯃꯅꯥꯛꯇ ꯂꯥꯛꯂꯒ ꯅꯣꯏꯅꯅꯤꯁꯦ ꯇꯨꯃꯤꯟ ꯋꯥꯔꯤ ꯌꯥꯝ ꯁꯥꯟꯅꯩ ꯀꯩ ꯋꯥꯔꯤꯅꯣ ꯑꯩꯈꯣꯏ ꯆꯦꯗꯤ ꯔꯤꯅꯥꯅ ꯍꯥꯏꯔꯤꯗꯨ ꯈꯨꯝꯗꯕꯤ ꯑꯇꯣꯞꯄ ꯑꯃ ꯍꯪꯂꯛꯄꯅꯤ ꯁꯤ ꯂꯩꯕꯤꯅ ꯔꯤꯅꯥ ꯃꯥꯅ ꯍꯥꯏꯔꯤꯗꯨ ꯈꯨꯝꯗꯕꯤꯗ ꯑꯇꯣꯞꯄ ꯍꯪꯂꯛꯄꯗꯨꯗ ꯃꯈ꯭ꯋꯥꯡꯒ ꯃꯦꯠꯂꯒ ꯁꯥꯎꯅ ꯑꯩꯅ ꯍꯪꯉꯤꯁꯤꯗꯤ ꯈꯨꯝꯗꯦꯅꯦ ꯀꯦꯝ ꯁꯥꯟꯅꯕ ꯅꯠꯇꯦꯕ ꯁꯨꯝ ꯑꯩꯈꯣꯏ ꯆꯤꯅꯥꯎꯒꯤ ꯃꯇꯥꯡꯗ ꯋꯥꯔꯤ ꯁꯥꯟꯅꯕꯅꯦꯕ ꯑꯗꯣ ꯑꯩꯈꯣꯏ ꯆꯦꯗꯤ ꯍꯥꯏꯕ ꯆꯪꯉꯛꯀꯅꯤ ꯃꯥ ꯅꯨꯄꯥ ꯑꯝꯗ ꯉꯥꯎꯍꯧꯔꯕꯅꯤ ꯍꯦꯟꯊꯣꯏ ꯁꯅꯥꯅ ꯀꯅꯥꯗ ꯉꯥꯎꯔꯤꯕ ꯃꯥꯗꯤ ꯍꯥꯏꯗꯣꯛꯑꯣꯏ ꯀꯣꯟꯅ ꯈꯪꯂꯛꯀꯅꯤ ꯅꯣꯏꯁꯨ ꯑꯩꯈꯣꯏ ꯀ꯭ꯂꯥꯁꯀꯤ ꯃꯤꯗꯔꯣ ꯕꯦꯝꯃꯅ ꯉꯥꯎꯋꯦ ꯍꯥꯏꯁꯦ ꯔꯤꯅꯥ ꯍꯥꯏꯕꯒꯨꯝ ꯃꯉꯛ ꯅꯣꯝꯂꯛꯏ ꯁꯤ ꯂꯩꯕꯤ ꯃꯆꯦꯅ ꯄꯥꯝꯕ ꯅꯨꯄꯥ ꯂꯩꯔꯦ ꯍꯥꯏꯕꯗꯨꯗ ꯅꯣꯛꯃꯤ ꯇꯧꯔꯒ ꯃꯁꯛ ꯀꯌꯥꯝ ꯐꯖꯒꯦ ꯑꯩꯈꯣꯏ ꯆꯦꯅ ꯄꯥꯝꯃꯤꯕ ꯏꯇꯩꯗꯨꯕꯣ ꯃꯁꯛ ꯐꯖꯩ ꯈꯪꯅꯤꯡꯕ꯭ꯔꯣ ꯃꯁꯛ ꯍꯌꯦꯡꯋꯥꯏ ꯆꯦꯒ ꯂꯞ ꯇꯧꯅꯔꯒ ꯑꯣꯏꯅ ꯃꯁꯛ ꯈꯪꯂꯒꯦ ꯍꯧꯖꯤꯛꯇꯤ ꯈꯪꯅꯤꯡꯉꯁꯨ ꯈꯪꯕ ꯇꯜꯂꯦ ꯍꯣꯏꯗ ꯅꯨꯡꯁꯤꯅꯔꯒ ꯃꯁꯛ ꯈꯪꯗꯕꯅ ꯐꯠꯇ꯭ꯔꯣ ꯍꯥꯏꯅꯔꯤꯉꯩ ꯕꯦꯝꯗꯨ ꯀ꯭ꯂꯥꯁꯇ ꯆꯪꯂꯛꯂꯒ ꯕꯦꯟꯁꯇꯨꯗ ꯐꯝꯂꯛꯏ ꯁꯤ ꯂꯩꯕꯤ ꯃꯆꯦꯗ ꯍꯥꯏꯔꯛꯏ ꯆꯦ ꯑꯩꯈꯣꯏ ꯀ꯭ꯂꯥꯁꯀꯤ ꯃꯤ ꯑꯃꯗ ꯉꯥꯎꯔꯦ ꯍꯥꯏꯁꯤ ꯆꯨꯝꯕ꯭ꯔꯣ ꯀꯅꯥꯅ ꯍꯥꯏꯕꯗꯨꯅ ꯁꯤ ꯂꯩꯕꯤ ꯔꯤꯅꯥꯅ ꯍꯥꯏꯕꯅꯦ ꯍꯥꯏꯅ ꯃꯈꯨꯠ ꯊꯤꯜꯂꯤ ꯕꯦꯝꯃ ꯔꯤꯅꯥꯗ ꯃꯃꯤꯠ ꯄꯩꯔꯞ ꯌꯦꯡꯂꯛꯂꯒ ꯑꯩ ꯀꯥꯏꯗ ꯍꯥꯏꯈꯤꯒꯦ ꯅꯉꯣꯟꯗ ꯍꯥꯏꯗ꯭ꯔꯁꯨ ꯈꯪꯉꯤ ꯅꯪꯅ ꯃꯨꯟꯅ ꯌꯦꯡꯈ꯭ꯔꯤꯗꯣ ꯑꯩꯁꯨ ꯎꯍꯧꯏ ꯕꯦꯝꯃ ꯅꯪꯅ ꯉꯥꯎꯔꯤ ꯅꯨꯄꯥꯗꯣ ꯃꯁꯛ ꯈꯪꯉꯤꯀꯣ ꯕꯦꯝꯃ ꯔꯤꯅꯥꯅ ꯈꯪꯂꯝꯕꯗꯨꯗ ꯏꯀꯥꯏꯔꯗꯨꯅ ꯅꯣꯟꯊꯔꯒ ꯂꯩꯈ꯭ꯔꯦ ꯂꯤꯟꯁꯣꯡꯉꯥꯟꯕꯗꯁꯨ ꯂꯣꯟꯅ ꯌꯦꯡꯖꯔꯤ ꯂꯤꯟꯁꯣꯡꯉꯥꯟꯕꯗꯤ ꯃꯃꯥꯟꯅꯕꯁꯤꯡꯒ ꯋꯥꯔꯤ ꯁꯥꯟꯅꯔꯒ ꯂꯩ ꯁꯨꯇꯤ ꯃꯇꯝꯅꯤ ꯅꯨꯄꯥ ꯑꯍꯨꯝꯗꯨ ꯃꯤꯒꯤ ꯆꯠꯐꯝꯗꯨꯗ ꯂꯦꯞꯂꯒ ꯋꯥꯔꯤ ꯁꯥꯟꯅꯔꯤ ꯂꯨꯀꯥꯁꯟ ꯂꯤꯟꯁꯣꯡꯉꯥꯟꯕꯗ ꯌꯦꯡꯂꯒ ꯍꯪꯂꯛꯏ ꯏꯇꯥꯎ ꯅꯪꯁꯦ ꯑꯩꯈꯣꯏ ꯁꯦꯝꯆꯥꯅ ꯋꯥꯈꯜ ꯑꯃ ꯈꯟꯕ ꯃꯥꯜꯂꯤ ꯉꯁꯥꯏ ꯀ꯭ꯂꯥꯁ ꯇꯧꯕꯗ ꯃꯥꯅ ꯅꯉꯣꯟꯗ ꯃꯨꯟꯅ ꯌꯦꯡꯂꯒ ꯂꯩꯕꯅꯤ ꯃꯁꯛ ꯐꯖꯕ ꯃꯤꯗꯤ ꯅꯨꯄꯤꯅ ꯉꯥꯎꯅꯔꯤꯅꯤ ꯏꯇꯥꯎ ꯂꯤꯟꯁꯣꯡꯉꯥꯟꯕ ꯅꯪ ꯕꯦꯝꯃꯅ ꯉꯥꯎꯕ ꯃꯥꯜꯂꯤꯀꯣ ꯑꯣꯏꯔꯝꯃꯣꯏꯍꯦ ꯃꯤ ꯆꯨꯝꯅ ꯁꯨꯝ ꯌꯦꯡꯕ ꯑꯣꯏꯔꯝꯅꯤ ꯀꯩꯅꯣ ꯃꯥꯟꯗꯦꯗ ꯆꯨꯝꯅ ꯌꯦꯡꯕ ꯑꯩꯈꯣꯏ ꯆꯦꯝꯆꯥꯅ ꯏꯇꯥꯎꯁꯦ ꯉꯥꯎꯔꯦ ꯈꯪꯉꯤ ꯏꯇꯥꯎꯁꯦ ꯑꯩꯒꯤ ꯏꯕꯥꯏ ꯑꯣꯏꯕ ꯇꯥꯕꯅꯤꯅꯦ ꯍꯧꯖꯤꯛꯇꯩ ꯍꯧꯅ ꯏꯕꯥꯏ ꯀꯧꯍꯧꯔꯣ ꯍꯌꯦꯡꯋꯥꯏ ꯍꯣꯡꯂꯕ ꯇꯨꯡꯗ ꯃꯤꯡ ꯁꯤꯟꯗꯣꯛꯅꯗꯅꯕ ꯌꯥꯔꯦ ꯏꯇꯥꯎ ꯂꯨꯀꯥꯁꯟ ꯑꯩꯗꯤ ꯅꯣꯏ ꯆꯦꯝꯆꯥꯁꯦ ꯏꯆꯝ ꯆꯝꯅ ꯐ꯭ꯔꯦꯟꯅ ꯈꯜꯂꯤ ꯐ꯭ꯔꯦꯟꯅ ꯈꯜꯂꯝꯕꯗꯒꯤ ꯅꯨꯡꯁꯤꯅꯔꯛꯑꯗꯤ ꯅꯨꯡꯁꯤꯅꯔꯣꯏꯗ ꯏꯇꯥꯎ ꯑꯩ ꯅꯣꯏ ꯆꯦꯝꯆꯥꯗꯣ ꯐ꯭ꯔꯦꯟ ꯑꯣꯏꯅ ꯈꯜꯂꯦ ꯍꯥꯏꯕꯅꯤ ꯐꯔꯦꯁꯦ ꯋꯥꯔꯤꯁꯦ ꯑꯇꯩ ꯁꯥꯟꯅꯔꯁꯦ ꯑꯣꯖꯥꯅ ꯇꯥꯔꯒ ꯑꯩꯈꯣꯏ ꯍꯨꯝ ꯆꯩ ꯆꯥꯅꯤ ꯅꯨꯄꯤꯒꯤ ꯋꯥꯔꯤ ꯁꯥꯟꯅꯕꯒꯤ ꯑꯗꯨꯗꯤ ꯊꯥꯕꯜ ꯆꯣꯡꯕꯤ ꯁꯥꯟꯅꯁꯤ ꯃꯤ ꯆꯠꯐꯝꯁꯤꯗ ꯊꯥꯕꯜ ꯆꯣꯡꯗꯣꯏꯕ ꯀꯩꯗꯧꯒꯦꯗꯨꯕꯣ ꯆꯣꯡꯁꯤꯗꯣ ꯅꯨꯄꯥ ꯑꯍꯨꯝꯗꯨ ꯃꯤ ꯆꯠꯐꯝꯗꯨꯗ ꯊꯥꯕꯜ ꯆꯣꯡꯕꯤ ꯁꯥꯟꯅꯔꯤ ꯑꯍꯨꯝꯗꯨꯅ ꯊꯥꯕꯜ ꯆꯣꯡꯕꯤ ꯁꯥꯟꯅꯔꯤꯉꯩꯗ ꯕꯦꯝꯃꯅ ꯂꯥꯎꯔꯛꯏ ꯀꯩꯅꯣ ꯇꯧꯔꯤꯁꯤꯕꯣ ꯕꯨꯡꯃꯆꯥ ꯂꯨꯀꯥꯁꯟ ꯃꯆꯦꯅ ꯀꯧꯔꯛꯄꯗꯒꯤ ꯊꯥꯕꯜ ꯆꯣꯡꯂꯝꯕꯗꯨ ꯂꯦꯞꯂꯒ ꯃꯃꯥꯏ ꯂꯩꯊꯣꯔꯛꯏ ꯕꯦꯝꯃ ꯂꯤꯟꯁꯣꯡꯉꯥꯟꯕꯗ ꯌꯦꯡꯅ ꯇꯞꯅ ꯍꯥꯏꯔꯛꯏ ꯂꯝꯕꯤ ꯆꯠꯐꯝꯁꯤꯗꯕꯨ ꯊꯥꯕꯜ ꯆꯣꯡꯉꯤꯅꯦ ꯂꯝꯄꯥꯛꯁꯤꯗ ꯆꯣꯡꯕ ꯌꯥꯕꯁꯤꯗ ꯒꯨꯜꯁꯟꯅ ꯁꯤꯕꯨ ꯅꯣꯏꯒꯤ ꯂꯝꯕꯤ ꯆꯠꯐꯝꯂꯣ ꯔꯤꯅꯥꯅ ꯑꯗꯨ ꯑꯣꯏꯔꯁꯨ ꯁꯤꯁꯦ ꯃꯌꯥꯝꯒꯤ ꯆꯠꯐꯝꯅꯤ ꯀ꯭ꯂꯥꯁ 11 ꯀꯥꯔꯐꯥꯎ ꯁꯤꯕꯨ ꯈꯪꯗ ꯃꯥꯜꯂꯤꯅꯦ ꯒꯨꯜꯁꯟ ꯔꯤꯅꯥꯒꯤ ꯋꯥꯍꯩꯗꯨꯗ ꯃꯃꯤꯠ ꯄꯩꯅ ꯌꯦꯡꯂꯒ ꯂꯩ ꯔꯤꯅꯥꯁꯨ ꯒꯨꯜꯁꯟꯗ ꯃꯃꯤꯠꯇꯨ ꯄꯩꯔꯞ ꯌꯦꯡꯂꯝꯂꯒ ꯕꯦꯝꯃꯗ ꯍꯥꯏꯔꯛꯏ ꯕꯦꯝꯃ ꯂꯥꯛꯑꯣ ꯆꯠꯂꯁꯤ ꯑꯁꯤ ꯍꯥꯏꯔꯒ ꯔꯤꯅꯥ ꯕꯦꯝꯃꯒꯤ ꯃꯈꯨꯠ ꯁꯝꯂꯛꯏ ꯂꯤꯟꯁꯣꯡꯉꯥꯟꯕ ꯔꯤꯅꯥꯗ ꯌꯦꯡꯂꯒ ꯅꯁꯛ ꯏꯐ ꯐꯖꯈꯩ ꯐꯥꯎꯔꯦꯅꯦ ꯔꯤꯅꯥ ꯂꯤꯟꯁꯣꯡꯉꯥꯟꯕꯗ ꯁꯥꯎꯟꯗ ꯌꯦꯡꯂꯒ ꯈꯨꯝꯂꯛꯏ ꯐꯥꯎꯕ ꯍꯥꯏꯗꯤ ꯀꯩꯅꯣ ꯀꯩꯅꯣꯕ ꯅꯣꯏꯅ ꯂꯝꯕꯤ ꯊꯠꯄꯗꯨꯗ ꯁꯥꯎꯅꯤꯡꯕꯒꯤ ꯍꯥꯏꯕꯅꯤ ꯁꯤꯕꯨ ꯀꯌꯥꯝ ꯀꯥꯏꯔꯒꯦ ꯀꯥꯏꯗꯦꯗ ꯑꯗꯣ
Noi na mana mi be mase ing tape magi sumaina lemba tam natradi nang nupa ko ta koy phangure ko Rina linsongan bagi wahai duda mamit pairap inglam laga be mag sakri linsongan ba sakri ba ni du yeng laga lehuri koy lami thale na saunu ko thawul sumu tamamani hayangwai thawul jong mudai tradi mi dok nar kanina chong sum tamamani noi le kai gi thaban chong mada koy ga bayar ga chong si ko be ma nok mi taram laga chatki linsongan basu be ma nok mi taram baduda yeng laga lehui Mamana pa anidu no laga maning hanbani aduda silaibiga hentoi sanaga khut samnaraga wari sanaraga tholak paduda Lukasan nga thengjinai silaibi sauning laduna mananupagi mamai duda kupangna tharai Lukasan masini mamai da kupangna tharak paduda ngakna jimton sono chubi ngorobo mi mai da kupang thari sibo linsongan ba Lukasan nga khonjel tawaduda mamai laithorai silaibi Lukasan na sound yenglaga sono chubi haidi kaino ha namidu kada yenga chalino Lukasan mamai pairaga masi silaibi de yenglaga lei linsongan ba silaibi gi manata sangsilaklaga silaibi gi makutu pharaga mangodu onsin halai adubu linsongan ba silaibi ubada mamit kupkani kawo makai munna yenglaga leikre silaibi di linsongan bada sound yenglaga wangang le migi sapam sinatradi thabal chongphom leitrabo chonggisu lapak song chong yadro linsongan madi silaibi na ngangli bodu kemta tabanate yamuna yenglaga lei silaibi manang nupa Lukasan da haifet yenglamlaga hentoi sanagi makhu samlaga pukre linsongan badi silaibi na sakhi baduda nokmi tauraga yenglaga lehawi